ꯑꯩꯈꯣꯏ ꯋꯨꯃꯦꯟ ꯑꯒꯦꯟꯁ ꯀ꯭ꯔꯥꯏꯝꯅ ꯍꯧꯖꯤꯛ ꯎꯅꯖꯔꯤꯕꯁꯤ ꯍꯟꯗꯛꯇ ꯂꯩꯈꯤꯗ꯭ꯔꯕꯤ ꯑꯩꯈꯣꯏꯒꯤ ꯅꯨꯡꯁꯤꯖꯔꯕꯤ ꯏꯆꯥꯅꯨꯄꯤ ꯕꯦꯕꯤꯁꯅꯥꯒꯤ ꯃꯃꯥꯒꯅꯤ꯫ ꯑꯗꯣ ꯑꯩꯈꯣꯏ ꯏꯆꯦꯗꯒꯤ ꯑꯩꯈꯣꯏꯅ ꯃꯌꯥꯝꯅꯁꯨ ꯈꯪꯅꯤꯡꯕ, ꯑꯗꯒꯤ ꯋꯥꯐꯝ ꯈꯔ ꯏꯆꯦꯗꯒꯤ ꯑꯩꯈꯣꯏ ꯍꯪꯖꯒꯦ꯫ ꯑꯩꯈꯣꯏꯅ ꯃꯌꯥꯝꯅ ꯁꯨꯝ ꯇꯥꯕꯗ ꯑꯩꯈꯣꯏꯒꯤ ꯏꯆꯦꯁꯦ ꯄꯣꯛꯄ ꯃꯃꯥ ꯅꯠꯇꯦ, ꯑꯅꯤꯁꯨꯕ ꯃꯃꯥꯅꯦꯅ ꯇꯥꯖꯩ꯫ ꯑꯗꯣ ꯏꯆꯦ, ꯀꯃꯥꯏꯅ ꯂꯧꯅꯈꯤꯕꯅꯣ? ꯃꯃꯥ ꯑꯁꯦꯡꯕꯗꯨ ꯂꯩꯈꯤꯗꯕ꯭ꯔꯥ, ꯈꯥꯏꯅꯔꯒ ꯂꯧꯅꯈꯤꯕ꯭ꯔꯥ? ꯏꯆꯦꯅ ꯈꯤꯇ ꯍꯥꯏꯕꯤꯌꯨ꯫ ꯈꯥꯏꯅꯈꯤꯕꯅꯤ ꯍꯥꯏ, ꯑꯗꯣ ꯑꯩꯕꯨꯗꯤ ꯈꯪꯖꯍꯧꯗꯦ꯫ ꯍꯣꯏ, ꯑꯗꯣ ꯏꯆꯦꯒ ꯍꯧꯖꯤꯛꯀꯤ ꯕꯦꯕꯤꯁꯅꯥꯒꯤ ꯑꯄꯣꯛꯄꯁꯤꯒ ꯂꯧꯅꯕꯁꯦ ꯀꯌꯥꯝ ꯀꯨꯏꯔꯦ, ꯏꯆꯦ? ꯀꯨꯏꯔꯦ꯫ ꯆꯍꯤ ꯀꯌꯥꯃꯨꯛ ꯁꯨꯔꯦ ꯏꯆꯦꯅ ꯈꯪꯕꯤꯕꯗ? 2009꯫ 2009ꯗꯒꯤ꯫ ꯑꯣ, ꯆꯍꯤ 10ꯃꯨꯛ ꯁꯨꯔꯦꯕ꯫ ꯑꯗꯣ ꯍꯧꯖꯤꯛꯀꯤ ꯏꯆꯥꯅꯨꯄꯤꯁꯦ ꯏꯆꯦꯅ ꯂꯥꯛꯄꯗ ꯆꯥꯎꯔꯥꯛꯅ ꯆꯍꯤ 2-3 ꯁ꯭ꯋꯥꯏꯈꯛ ꯉꯥꯏꯔꯝꯃꯤꯕꯀꯣ꯫ ꯑꯗꯣ ꯏꯆꯦꯅ ꯍꯧꯖꯤꯛ ꯏꯆꯥꯅꯨꯄꯤꯁꯦ ꯃꯇꯝ ꯁꯥꯡꯅ ꯑꯄꯣꯛꯄ ꯃꯃꯥꯗꯤ ꯑꯗꯨꯗꯤ ꯃꯁꯛ ꯈꯪꯍꯧꯕ ꯅꯠꯇ꯭ꯔꯦꯕ ꯃꯥꯗꯤꯀꯣ, ꯁꯦꯡꯅ꯫ ꯑꯗꯣ ꯃꯃꯥꯁꯦ ꯏꯆꯦ ꯈꯥꯏꯅꯈꯤꯕꯅꯦꯕꯀꯣ꯫ ꯍꯣꯏ꯫ ꯑꯗꯨꯒ ꯏꯆꯦꯅ ꯃꯇꯝ ꯁꯥꯡꯅ ꯏꯆꯥ ꯑꯍꯨꯝꯁꯦ ꯌꯣꯛꯂꯛꯑꯕꯅꯦꯕ, ꯃꯕꯨꯡ ꯑꯅꯤꯁꯤꯒ ꯍꯧꯖꯤꯛꯀꯤ ꯏꯕꯦꯝꯃ ꯕꯦꯕꯤꯁꯅꯥꯁꯤꯒ꯫ ꯑꯗꯣ ꯏꯆꯦꯒꯤ ꯁꯨꯝ ꯅꯨꯡꯉꯥꯏꯇꯕ ꯏꯆꯦꯅ ꯍꯥꯏꯕꯤꯅꯤꯡꯕꯀꯣ꯫ ꯏꯆꯥꯅꯨꯄꯤꯁꯦ ꯍꯧꯖꯤꯛ ꯂꯩꯈꯤꯗꯕꯁꯦ ꯃꯇꯝ ꯁꯥꯡꯅ ꯏꯆꯥ ꯁꯛꯅ ꯌꯣꯛꯂꯛꯑꯕꯅꯤ꯫ ꯀꯅꯥꯒꯨꯝꯕꯅ ꯏꯆꯦꯁꯦ, ꯏꯆꯦꯅ ꯐꯠꯇꯗꯅ ꯑꯇꯣꯝꯕꯤꯅꯦꯅ ꯃꯣꯏꯕꯨ ꯅꯨꯡꯁꯤꯗꯕ ꯑꯣꯏꯔꯒꯗꯤ ꯏꯆꯦꯁꯦ ꯅꯍꯥꯟꯅ ꯈꯥꯏꯅꯔꯝꯕ ꯈꯣꯠꯂꯝꯕꯁꯨ ꯌꯥꯏ, ꯅꯨꯡꯁꯤꯗꯗꯅ ꯑꯉꯥꯡꯁꯤꯡꯗꯣꯀꯣ꯫ ꯑꯗꯣ ꯑꯉꯥꯡꯁꯤꯡꯗꯣ ꯑꯝꯇ ꯀꯠꯊꯣꯛꯑꯒ ꯏꯆꯦꯅ ꯆꯍꯤ 10ꯃꯨꯛꯁꯦ ꯃꯃꯥꯃꯛ ꯁꯛꯅ ꯌꯣꯛꯂꯛꯑꯕꯅꯦꯕ꯫ ꯑꯗꯣ ꯏꯆꯦꯅ ꯅꯨꯡꯉꯥꯏꯖꯗꯕ ꯁꯨꯝ ꯍꯥꯏꯕꯤꯅꯤꯡꯕ ꯐꯣꯡꯗꯣꯛꯄꯤꯌꯨꯀꯣ, ꯏꯆꯥꯁꯤꯡꯁꯦ ꯀꯥꯏꯅꯔꯛꯑꯕꯅꯤꯅ꯫ ꯑꯩꯅ ꯅꯨꯡꯉꯥꯏꯖꯗꯕꯁꯦ ꯏꯆꯥꯒꯤ ꯑꯋꯥ ꯃꯩꯁꯥ ꯈꯥꯡꯉꯤꯉꯩꯗ ꯁꯤꯒꯨꯝꯕ ꯄꯥꯎꯁꯦ ꯊꯣꯛꯂꯛꯄꯁꯦ ꯑꯩ ꯌꯥꯝ ꯅꯨꯡꯉꯥꯏꯖꯗꯦ꯫ ꯁꯦꯡꯅ ꯍꯦꯛꯇ ꯍꯥꯏꯔꯒꯗꯤꯀꯣ, ꯑꯩ ꯏꯆꯥ ꯂꯩꯈꯤꯗꯕꯒꯤ ꯑꯋꯥ ꯃꯩꯁꯥ ꯈꯥꯡꯉꯤꯉꯩ ꯂꯥꯛꯂꯤꯉꯩꯁꯤꯗ ꯑꯗꯨꯒꯨꯝꯕ ꯅꯨꯡꯉꯥꯏꯇꯕ ꯄꯥꯎ ꯑꯩ ꯌꯥꯝ ꯅꯨꯡꯉꯥꯏꯖꯗꯦ꯫ ꯑꯩꯈꯣꯏꯗꯤ ꯁꯤꯒꯨꯝꯕꯒꯤ ꯋꯥꯔꯤ ꯑꯃꯠꯇ ꯂꯩꯅꯖꯗꯦ꯫ ꯍꯣꯏ꯫ ꯍꯥꯏꯇꯥꯔꯦ, ꯑꯃꯔꯣꯝꯗ ꯑꯉꯥꯡꯁꯤꯡ ꯁꯤꯒꯨꯝꯕꯒꯤ ꯋꯥꯔꯤꯁꯦ ꯑꯃꯠꯇ ꯂꯩꯅꯗꯦ꯫ ꯇꯧꯗ꯭ꯔꯁꯦ꯫ ꯑꯗꯣ ꯊꯥꯒꯠꯄꯤꯔꯛꯄꯁꯤꯁꯨ ꯌꯥꯝ ꯅꯨꯡꯉꯥꯏꯖꯩ꯫ ꯍꯣꯏ, ꯏꯆꯦ꯫ ꯑꯗꯣ ꯏꯆꯦ, ꯏꯆꯥꯅꯨꯄꯤ ꯕꯦꯕꯤꯁꯅꯥꯁꯦ, ꯃꯥꯒꯤ ꯀꯩꯅꯣ ꯃꯑꯣꯡ ꯃꯇꯧ ꯏꯆꯦꯒ ꯂꯣꯏꯅꯕ ꯂꯩꯗꯅ, ꯏꯆꯦꯅ ꯃꯥꯕꯨ ꯅꯨꯡꯁꯤꯖꯕ, ꯃꯥꯁꯦ ꯂꯥꯡꯒꯜꯂꯤꯕꯨ ꯍꯥꯏꯔꯁꯨ, ꯉꯥ ꯊꯣꯡꯕ ꯆꯥꯒꯜꯂꯤꯕꯨ ꯍꯥꯏꯔꯁꯨ ꯂꯩꯗꯅ, ꯏꯆꯦꯅ ꯃꯥꯕꯨ ꯌꯣꯛꯂꯛꯄꯗꯀꯣ ꯊꯦꯡꯅꯕꯤꯕ ꯈꯔ ꯁꯨꯝ ꯍꯥꯏꯕꯤꯌꯨ꯫ ꯃꯥꯁꯤ ꯀꯩ ꯍꯥꯏꯅꯤ, ꯌꯥꯝ ꯀꯦ꯫ ꯌꯥꯝ ꯀꯦꯕꯁꯦ ꯌꯥꯝ ꯀꯦꯔꯦ ꯍꯥꯏꯇꯥꯔꯦ꯫ ꯃꯥꯅ ꯑꯩꯈꯣꯏ ꯏꯃꯨꯡꯒꯤ ꯑꯉꯥꯡꯁꯤꯡ ꯑꯇꯣꯝꯕꯤꯅꯤꯅ꯫ ꯑꯇꯣꯝꯕꯤꯅꯤ꯫ ꯌꯥꯝ ꯀꯦ, ꯃꯥꯅꯁꯨ ꯌꯥꯝ ꯀꯦꯅ ꯃꯥꯅ ꯇꯧꯕꯤ ꯍꯥꯏꯕꯗ ꯇꯧꯍꯟꯅꯤ, ꯅꯨꯡꯇꯤꯒꯤ ꯄꯣꯗꯅꯕ ꯍꯧꯖꯤꯛꯐꯥꯎꯁꯨ ꯄꯣꯔꯤꯕꯅꯤ꯫ ꯍꯧꯖꯤꯛꯐꯥꯎꯗ ꯃꯊꯤ ꯐꯥꯏꯕ ꯆꯠꯄꯗ ꯉꯔꯥꯡ ꯅꯍꯥꯟ ꯁ꯭ꯀꯨꯜꯗ ꯊꯤꯟꯗ꯭ꯔꯤꯉꯩꯒꯤꯁꯦ, ꯃꯊꯤ ꯐꯥꯏꯕ ꯆꯠꯄꯁꯤꯗ ꯀꯥꯐꯩ ꯆꯤꯛꯀꯅꯤꯕ, ꯀꯥꯞꯄꯣꯟꯗꯤ ꯍꯣꯟꯅ ꯄꯣꯔꯒ ꯄꯨꯔꯤꯅꯤ ꯃꯄꯥ꯫ ꯃꯊꯤ ꯐꯥꯏꯕ ꯌꯥꯝ ꯀꯦꯅ ꯃꯥꯅ ꯇꯧꯒꯦ ꯍꯥꯏꯕꯗ ꯏꯃꯨꯡꯁꯤꯗ ꯍꯥꯏꯇꯥꯔꯦꯀꯣ꯫ ꯁꯤꯖꯤꯟꯅꯔꯒ ꯍꯥꯏꯇꯥꯔꯦꯀꯣ꯫ ꯌꯥꯝ ꯀꯦꯖꯕ꯫ ꯑꯗꯨꯃꯥꯏꯅ ꯇꯧꯔꯒ ꯑꯗꯨꯝ ꯀꯦꯖꯔꯛꯄꯅꯤ꯫ ꯀꯦꯗꯤ ꯌꯥꯝ ꯀꯦꯔꯦ꯫ ꯇꯝꯖꯔꯒ ꯄꯤꯕ ꯑꯉꯥꯡ ꯑꯗꯒꯤ ꯃꯥꯁꯦ ꯏꯆꯦ ꯁ꯭ꯇꯦꯟꯗꯔ ꯔꯣꯕꯥꯔꯠꯇ ꯇꯝꯃꯤꯉꯩꯗ ꯀꯗꯥꯏ ꯁ꯭ꯀꯨꯜ ꯇꯝꯃꯝꯒꯦ? ꯍꯦꯔꯤꯇꯦꯖꯇ꯫ ꯑꯗꯨꯒ ꯍꯧꯖꯤꯛꯁꯦ ꯏꯆꯥꯅꯨꯄꯤꯁꯦ ꯁꯨꯃꯥꯏꯅ ꯊꯧꯗꯣꯛꯁꯦ ꯊꯣꯛꯇꯅ ꯀꯥꯏꯅꯔꯦ ꯏꯆꯦꯀꯣ꯫ ꯏꯆꯦꯒꯤ ꯏꯆꯥꯅꯨꯄꯤ ꯀꯥꯏꯅꯔ ꯃꯇꯨꯡꯁꯦ ꯏꯆꯦꯗ ꯅꯨꯡꯉꯥꯏꯇꯕ꯫ ꯅꯨꯡꯉꯥꯏꯇꯕ ꯍꯥꯏꯁꯦ ꯍꯥꯏꯅꯤꯡꯉꯥꯏ ꯂꯩꯇꯅ ꯅꯨꯡꯉꯥꯏꯇ꯭ꯔꯁꯦ ꯍꯦꯟꯅ ꯅꯨꯡꯉꯥꯏꯇꯕ ꯍꯥꯏꯁꯦ꯫ ꯀꯔꯤ ꯍꯥꯏꯗꯣꯏꯅꯣ ꯈꯪꯗ꯭ꯔꯦ꯫ ꯋꯥꯈꯜꯁꯤꯗ ꯃꯪꯂꯥ ꯇꯧꯔꯤꯁꯤꯀꯣ꯫ ꯃꯥꯗꯤ ꯕꯣꯔꯗꯤꯡꯗ ꯑꯩꯈꯣꯏꯅ ꯁ꯭ꯀꯨꯜꯗ ꯂꯥꯏꯔꯤꯛ ꯇꯝꯕ ꯊꯝꯕꯅꯤꯅ ꯕꯣꯔꯗꯤꯡꯗ ꯂꯩꯔꯤ ꯀꯥꯏꯅ ꯍꯥꯏꯔꯗꯤ ꯅꯨꯡꯉꯥꯏꯅꯤꯗ ꯀꯥꯏꯅ ꯈꯟꯖꯕꯀꯣ ꯋꯥꯈꯜꯁꯤꯗ ꯑꯩꯈꯣꯏ ꯇꯧꯔꯤꯁꯤꯕꯨ ꯃꯪꯂꯥ ꯀꯥꯏꯅ ꯈꯪꯗꯕ ꯂꯩꯗꯅꯀꯣ꯫ ꯑꯗꯨꯒꯨꯝꯕ ꯑꯩꯈꯣꯏ ꯍꯥꯏꯐꯝ ꯈꯪꯗꯦ꯫ ꯑꯁꯨꯛꯀꯤ ꯃꯇꯤꯛ ꯅꯨꯡꯉꯥꯏꯇꯦ ꯍꯥꯏꯇꯥꯔꯦꯀꯣ꯫ ꯍꯣꯏ, ꯍꯣꯏ꯫ ꯅꯨꯡꯉꯥꯏꯇꯕꯒꯤ ꯃꯔꯝꯁꯦ ꯈꯪꯐꯝ ꯈꯪꯗꯦ꯫ ꯑꯗꯨ ꯏꯆꯦ, ꯑꯉꯥꯡꯁꯦ ꯕꯣꯔꯗꯤꯡꯗ ꯑꯗꯨꯝ ꯂꯩꯕ ꯑꯉꯥꯡꯁꯤꯃꯛꯇꯕꯨ ꯀꯥꯂꯦꯟ ꯁꯨꯇꯤ ꯊꯣꯛꯂꯛꯄꯁꯦ ꯌꯥꯝ ꯍꯔꯥꯎꯖꯕ, ꯌꯨꯝꯗ ꯊꯣꯛꯂꯛꯄꯁꯦ ꯑꯣꯏꯗꯅ, ꯃꯥꯅ ꯍꯟꯗꯛ ꯊꯣꯛꯂꯛꯑꯝꯕꯁꯦ ꯏꯆꯦ ꯀꯩꯀꯩ ꯏꯟꯖꯥꯡ ꯆꯥꯈꯤ, ꯑꯗꯒꯤ ꯃꯉꯣꯟꯗ ꯅꯨꯡꯉꯥꯏꯖꯈꯤꯕ, ꯑꯗꯩ ꯊꯤꯜꯂꯝꯗꯥꯏꯗ ꯑꯩꯈꯣꯏꯒꯤ ꯈꯔꯒ ꯁꯥꯡꯅ ꯁꯨꯇꯤ ꯊꯥꯔꯗꯤ ꯐꯗꯧꯅꯤꯒ ꯍꯥꯏꯕ ꯏꯆꯦ꯫ ꯍꯣꯏ, ꯑꯗꯨꯕꯨꯗꯤ ꯁꯨꯇꯤ ꯊꯥꯕꯒꯤ ꯃꯔꯝꯗꯤ ꯍꯥꯏꯗ꯭ꯔꯦ, ꯃꯣꯏꯒꯤꯗꯤ ꯁꯨꯇꯤ ꯇꯦꯟꯃꯜꯂꯦ ꯁꯤꯗ꯫ ꯃꯥꯅ ꯊꯣꯛꯂꯛꯄ ꯅꯨꯃꯤꯠꯁꯦ ꯌꯦꯟ ꯊꯣꯡꯕ ꯆꯥꯁꯤ ꯍꯥꯏ꯫ ꯉꯥꯗꯤ ꯆꯥꯅꯤꯡꯕꯅꯤ, ꯑꯗꯣ ꯌꯦꯟ ꯊꯣꯡꯕ ꯑꯣꯏꯅ ꯆꯥꯁꯤ ꯍꯥꯏ꯫ ꯃꯥ ꯉꯥꯁꯦ ꯀꯌꯥ ꯆꯥꯕ ꯍꯩꯇꯦ꯫ ꯃꯔꯨꯁꯤ ꯃꯔꯨꯗ ꯆꯥꯕꯁꯦ ꯃꯥ ꯀꯌꯥ ꯍꯩꯖꯗꯕ ꯍꯥꯏꯇꯥꯔꯦ꯫ ꯑꯩꯈꯣꯏꯅ ꯌꯦꯟ ꯊꯣꯡꯕ ꯅꯨꯃꯤꯠꯁꯦ, ꯃꯥ ꯊꯣꯛꯂꯛꯄ ꯅꯨꯃꯤꯠꯁꯦ ꯍꯔꯥꯎꯅ ꯑꯗꯨꯝ ꯆꯥꯈꯤ꯫ ꯑꯗꯒꯤ ꯂꯩꯕ ꯃꯇꯝꯗꯁꯨ ꯌꯥꯝ ꯍꯔꯥꯎꯅ ꯃꯥ ꯅꯣꯡꯃꯇ ꯁꯤ ꯅꯨꯡꯉꯥꯏꯇꯦ, ꯁꯣꯝꯗ ꯁꯨꯃꯥꯏꯅ ꯇꯧꯏ, ꯁꯤ ꯇꯧꯏ ꯍꯥꯏꯕ ꯇꯤꯚꯤꯗ ꯀꯅꯥꯝꯇꯅ ꯊꯛꯇꯔꯦ ꯍꯥꯏꯇꯥꯔꯦ꯫ ꯍꯣꯏ, ꯍꯣꯏ, ꯃꯥ ꯁꯨꯇꯤ ꯊꯣꯛꯂꯛꯄꯅꯤꯅ꯫ ꯃꯥꯅ ꯇꯤꯚꯤ ꯑꯃ, ꯍꯥꯏꯗꯤ ꯃꯥꯁꯦ ꯑꯌꯥꯝꯕ ꯃꯇꯝꯗ ꯕꯔꯕꯤꯒꯨꯝꯕ, ꯁꯣꯇꯥꯕꯤꯝꯒꯨꯝꯕ ꯌꯦꯡꯒꯜꯂꯤꯀꯣ ꯃꯥꯁꯦ꯫ ꯌꯦꯡꯕꯁꯦ ꯃꯥꯅ ꯕꯔꯕꯤ ꯌꯦꯡꯒꯦꯅ ꯀꯅꯥꯝꯇꯅ ꯅꯪ ꯑꯩꯈꯣꯏ ꯇꯤꯚꯤ ꯑꯗꯨ ꯌꯦꯡꯒꯦ ꯍꯥꯏꯔꯨꯕꯒꯤ ꯃꯇꯝꯗꯨꯃꯅ ꯂꯩꯇ꯭ꯔꯦ, ꯍꯥꯏꯗ꯭ꯔꯦ꯫ ꯑꯗꯒꯤꯗꯤ ꯑꯩꯒꯤ ꯐꯣꯟꯁꯦ ꯄꯥꯏꯔꯒ ꯕꯔꯕꯤꯒꯨꯝꯕ ꯀꯩꯒꯨꯝꯕꯁꯤ ꯌꯦꯡꯉꯒ ꯆꯧꯀꯤ ꯑꯃꯗ ꯐꯝꯃꯒ ꯅꯣꯛꯇꯅ ꯃꯊꯟꯇꯕꯀꯣ ꯂꯩꯖꯕ, ꯑꯗꯩ ꯃꯥꯅ ꯆꯥꯒꯦ ꯍꯥꯏꯕ ꯑꯆꯥꯄꯣꯠ ꯑꯣꯏꯔꯣ, ꯑꯗꯩ ꯃꯦꯒꯤ ꯆꯥꯒꯦꯕꯨ ꯍꯥꯏꯔꯣ, ꯑꯗꯨꯝ ꯄꯤꯖꯕ꯫ ꯌꯥꯝ ꯍꯔꯥꯎꯅ ꯂꯩꯈꯤ ꯍꯥꯏꯇꯥꯔꯦ꯫ ꯍꯣꯏ꯫ ꯑꯗꯨꯒ ꯃꯥ ꯅꯣꯡꯃꯇ ꯃꯥꯅ ꯁꯥꯎꯕ ꯍꯥꯏꯗꯣ ꯍꯣꯏ, ꯍꯣꯏ꯫ ꯑꯗꯨꯒ ꯊꯤꯟꯈꯤꯕ ꯅꯨꯃꯤꯠꯁꯦ ꯃꯥꯁꯦ ꯃꯄꯥꯅ ꯊꯤꯟꯈꯤꯕꯀꯣ, ꯏꯆꯦ? ꯊꯤꯟꯕ ꯅꯨꯃꯤꯠꯁꯦ ꯑꯩꯈꯣꯏ ꯌꯨꯝꯁꯤꯗ ꯍꯥꯏꯇꯥꯔꯦꯀꯣ, ꯑꯩꯈꯣꯏ ꯕꯥꯆꯧ ꯑꯃ ꯂꯩ, ꯕꯥꯆꯧꯒ ꯕꯥꯆꯧꯒꯤ ꯃꯆꯥꯅꯨꯄꯤ ꯑꯃ ꯂꯩꯀꯣ꯫ ꯃꯥꯒ ꯆꯍꯤ ꯆꯞ ꯃꯥꯟꯅꯩ, ꯃꯥ ꯈꯤꯇꯪꯗꯤ ꯍꯜꯂꯤ ꯊꯥꯗ꯫ ꯑꯗꯨꯒ ꯕꯥꯆꯧꯒꯁꯤꯁꯨ ꯂꯥꯛꯑꯦ꯫ ꯑꯗꯩ ꯑꯩꯈꯣꯏꯒꯤ ꯃꯅꯦ ꯌꯥꯏꯃꯄꯥꯒꯤ ꯃꯆꯦ ꯁꯤꯒ ꯃꯣꯏ ꯃꯥꯃꯣꯒ, ꯃꯥꯃꯣ ꯃꯣꯏꯒꯤ ꯃꯆꯥꯅꯨꯄꯥ ꯄꯥꯈꯪ ꯑꯃ ꯂꯩ, ꯍꯧꯖꯤꯛꯀꯤ ꯑꯉꯥꯡꯗꯣ, ꯁꯤꯗ ꯑꯩꯈꯣꯏ ꯆꯠꯂꯝꯕꯗꯣ, ꯃꯥꯒ ꯃꯣꯏ ꯑꯍꯨꯝꯁꯤ ꯂꯥꯛꯑꯦ ꯑꯩꯈꯣꯏꯗ꯫ ꯏꯇꯩꯁꯤꯒ ꯃꯆꯥꯅꯨꯄꯤꯒ ꯃꯣꯏ ꯃꯉꯥ ꯍꯥꯏꯇꯥꯔꯦꯅꯦ ꯄꯨꯂꯞꯅꯀꯣ꯫ ꯑꯗꯣ ꯃꯥꯅ ꯅꯨꯃꯤꯠꯁꯤꯗ ꯁꯟ ꯊꯣꯡꯕ ꯆꯥꯒꯦ ꯍꯥꯏ꯫ ꯃꯥꯅ ꯆꯥꯅꯤꯡꯕꯁꯤꯀꯣ, ꯍꯣꯏ, ꯍꯣꯏ꯫ ꯁꯟ ꯊꯣꯡꯕ ꯆꯥꯒꯦ ꯍꯥꯏ꯫ ꯃꯄꯥꯅ ꯁꯟ ꯀꯦꯖꯤ ꯃꯈꯥꯏ ꯂꯩꯔꯨꯔꯦ꯫ ꯃꯄꯥꯅ ꯊꯣꯡꯉꯤ ꯊꯣꯡꯕꯁꯨ꯫ ꯑꯗꯩ ꯑꯩꯅ ꯃꯅꯦ ꯑꯩꯒꯗꯤ ꯑꯗꯨ ꯆꯥꯗꯦꯅ ꯆꯔꯨ ꯌꯦꯟꯗꯣ ꯑꯗꯨꯒ ꯉꯥꯗꯤ ꯇꯥꯎꯔꯒ ꯃꯅꯦ ꯑꯩꯒ ꯁꯔꯨꯛꯅꯦꯅ ꯊꯣꯡꯉꯤ꯫ ꯆꯥꯛ ꯆꯥꯔꯒ ꯊꯤꯟꯈꯤꯕꯅꯦꯕ꯫ ꯆꯥꯛ ꯆꯥꯔꯒ ꯅꯨꯡꯗꯥꯡ ꯋꯥꯏꯔꯝ ꯌꯥꯝ ꯊꯦꯡꯉꯦ ꯑꯩꯈꯣꯏꯅ ꯊꯤꯟꯕꯁꯦ꯫ ꯑꯗꯣ ꯀꯩꯅꯣ, ꯑꯩꯈꯣꯏ ꯏꯆꯦ ꯍꯣꯏꯒꯤ, ꯏꯆꯦꯅ ꯀꯔꯤ ꯀꯔꯤ ꯍꯣꯠꯅꯕꯤ, ꯌꯨꯝꯒꯤ ꯊꯕꯛ ꯏꯪꯈꯥꯡ ꯈꯔ ꯄꯩꯁꯥ ꯊꯣꯛꯄ ꯈꯣꯠꯄ ꯑꯇꯩ? ꯌꯨꯝꯒꯤ ꯊꯕꯛ ꯏꯪꯈꯥꯡ ꯍꯥꯏꯁꯦꯀꯣ, ꯑꯩꯁꯦ ꯍꯣꯏ, ꯌꯨꯝꯒꯤ ꯊꯕꯛ ꯏꯪꯈꯥꯡ ꯑꯗꯒꯤ ꯌꯨꯝꯒꯤ ꯐꯤꯁꯨ ꯐꯥꯁꯨꯁꯨ ꯇꯧꯔꯦꯗꯅꯀꯣ꯫ ꯑꯗꯣ ꯅꯨꯡꯗꯥꯡ ꯋꯥꯏꯔꯝ ꯉꯥꯏꯍꯥꯛ ꯉꯥꯏꯍꯥꯛ ꯍꯥꯏꯇꯥꯔꯦ, ꯍꯣꯏ, ꯍꯣꯏ꯫ ꯕꯖꯥꯔꯗ ꯈꯔ ꯆꯠꯆꯩ꯫ ꯑꯗꯨꯒ ꯏꯆꯦ ꯍꯣꯏꯒꯤ ꯍꯧꯖꯤꯛꯀꯤ ꯇꯥꯃꯣ ꯁꯤꯅ ꯀꯔꯤ ꯍꯣꯠꯅꯕꯤꯒꯦ ꯃꯥꯅ? ꯑꯩꯈꯣꯏꯁꯤ ꯕꯖꯥꯔꯗ ꯄ꯭ꯔꯤꯟꯇꯤꯡ ꯄ꯭ꯔꯦꯁ ꯃꯆꯥ ꯑꯃ ꯇꯧꯖꯩ꯫ ꯑꯥꯎ꯫ ꯑꯣ꯫ ꯄꯨꯡ 7, 8, 8:30 ꯑꯗꯨꯋꯥꯏꯗ ꯗꯨꯀꯥꯟꯗ ꯊꯣꯛꯄ꯫ ꯅꯨꯡꯗꯥꯡ ꯄꯨꯡ, ꯅꯨꯡꯗꯥꯡꯗꯤ ꯇꯝꯕ ꯉꯝꯗꯦ, ꯊꯕꯛ ꯌꯥꯝ ꯂꯩꯔꯒꯅ ꯊꯦꯡꯅ ꯂꯥꯛꯄꯁꯨ ꯌꯥꯎꯏ, ꯊꯕꯛ ꯂꯩꯇ꯭ꯔꯒꯅ ꯄꯨꯡ 7ꯇ ꯍꯜꯂꯛꯄꯁꯨ ꯌꯥꯎꯏ꯫ ꯊꯕꯛꯀꯤ ꯃꯈꯥ ꯄꯣꯜꯂꯦ ꯑꯗꯨ ꯍꯜꯂꯛꯄꯗ꯫ ꯍꯣꯏ, ꯍꯣꯏ꯫ ꯑꯗꯨꯒ ꯏꯆꯦ ꯍꯣꯏꯅ ꯃꯥꯁꯦ ꯕꯣꯔꯗꯤꯡꯗ ꯊꯝꯕꯁꯦ, ꯃꯕꯨꯡ ꯑꯅꯤꯁꯤꯗꯤ ꯂꯥꯏꯔꯤꯛ ꯇꯝꯃꯤꯕ꯭ꯔꯣ? ꯃꯕꯨꯡ ꯑꯅꯤꯁꯦ ꯍꯟꯗꯛ ꯀ꯭ꯂꯥꯁ 10 ꯇꯝꯃꯤ꯫ ꯑꯣ, ꯑꯗꯨꯗꯤ ꯏꯆꯦ ꯍꯣꯏꯗ ꯑꯗꯨꯝ ꯃꯣꯏ ꯑꯍꯨꯝꯃꯛ ꯂꯥꯏꯔꯤꯛ ꯂꯥꯏꯁꯨ ꯇꯝꯃꯛꯄꯅꯤꯅ, ꯑꯗꯨꯒ ꯏꯆꯥꯅꯨꯄꯤꯁꯤꯅ ꯈꯔ ꯍꯦꯟꯅ ꯅꯨꯡꯁꯤꯖꯗꯅ ꯑꯗꯨꯝ ꯃꯥꯁꯦ ꯁꯣꯏꯗꯅꯕꯅ ꯕꯣꯔꯗꯤꯡꯗ ꯊꯝꯖꯩꯅꯦꯕ꯫ ꯑꯗꯣ ꯃꯥꯒꯤ ꯄꯩꯁꯥ ꯅꯨꯡꯁꯥ ꯊꯤꯕ ꯈꯣꯠꯄꯗ ꯏꯆꯦ ꯍꯣꯏꯗ ꯋꯥꯅ ꯑꯗꯨꯝ ꯍꯣꯠꯅꯖꯕ ꯂꯩꯗꯅ, ꯏꯆꯥꯁꯤꯕꯨ ꯐꯅꯕꯅ꯫ ꯍꯣꯏ, ꯏꯆꯦ꯫ ꯑꯗꯨꯒ ꯁꯨꯃꯥꯏꯅ ꯕꯣꯔꯗꯤꯡꯗ ꯐꯔꯅꯤꯅ ꯆꯦꯛꯁꯤꯟꯅ ꯈ꯭ꯋꯥꯏꯗꯒꯤ ꯊꯥꯖꯅ ꯊꯝꯃꯒ ꯁꯨꯝꯕ ꯊꯧꯗꯣꯛ ꯊꯣꯛꯂꯛꯄꯗ ꯏꯆꯦꯗ ꯅꯨꯡꯉꯥꯏꯇꯕꯀꯣ꯫ ꯍꯣꯏ, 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 ꯐꯔꯦ ꯏꯆꯦ꯫